ꯇꯨꯝꯕꯗꯧꯅ ꯇꯧꯋꯦ ꯀꯩꯒꯤꯅꯣ ꯇꯣꯔꯦꯁ ꯑꯩ ꯐꯣꯟ ꯑꯝꯇ ꯄꯤꯔꯝꯃꯣ ꯍꯥꯏ ꯊꯣꯏ ꯊꯣꯉꯝ ꯅꯨꯡꯉꯥꯏꯔꯤꯌꯦ ꯅꯨꯡꯉꯥꯏꯔꯤ ꯍꯥꯏꯇꯥꯕꯅꯤ ꯅꯨꯡꯉꯥꯏꯇꯕ ꯊꯦꯡꯛ ꯌꯨ ꯅꯪꯗꯤ ꯅꯨꯡꯉꯥꯏꯔꯤꯕꯣ ꯊꯣꯏ ꯅꯨꯡꯉꯥꯏꯔꯤꯌꯦ ꯆꯦ ꯕ꯭ꯂꯣꯛ ꯊꯥꯒꯠꯂꯛꯑꯗꯣꯏꯅꯦ ꯍꯣꯔꯦꯟꯗꯒꯤ ꯑꯣꯟꯂꯤ ꯐꯦꯟ ꯆꯦ ꯖꯤꯔꯥ ꯋꯥꯇꯔꯗꯣ ꯀꯣꯜ ꯋꯥꯇꯔꯗ ꯇꯧꯔꯒ ꯊꯛꯄ ꯌꯥꯕ꯭ꯔꯣ ꯍꯥꯏ ꯖꯤꯔꯥꯗꯣ ꯑꯗꯨꯃꯥꯏꯅ ꯇꯤꯡꯉ ꯊꯛꯄꯗꯣ ꯌꯥꯏꯑꯕꯀꯣ ꯌꯥꯗꯕ ꯅꯠꯇꯦ ꯃꯤꯊꯤꯁꯨ ꯇꯤꯡꯉ ꯊꯛꯄ ꯌꯥꯏ ꯑꯗꯨꯕꯨ ꯍꯦꯟꯅ ꯐꯕ ꯍꯥꯏꯕ ꯑꯃ ꯂꯩꯗꯅ ꯖꯤꯔꯥ ꯑꯣꯏꯒꯦꯔꯥ ꯃꯤꯊꯤ ꯑꯣꯏꯒꯦꯔꯥ ꯑꯅꯤꯃꯛꯇꯣ ꯅꯨꯡꯗꯥꯡ ꯑꯣꯚꯔꯅꯥꯏꯠ ꯁꯣꯛ ꯇꯧꯔꯝꯃꯒ ꯅꯣꯡꯉꯥꯜꯂꯒ ꯊꯛꯄꯗꯣ ꯑꯗꯨꯗꯨꯅ ꯍꯦꯟꯅ ꯐꯩ ꯍꯥꯏꯕꯒꯤ ꯋꯥꯅꯤꯗ ꯊꯣꯛꯑꯦ ꯀꯩꯅꯣ ꯅꯠꯇꯦ ꯑꯩꯈꯣꯏꯅ ꯇꯤꯡꯉꯒ ꯑꯗꯨꯝ ꯅꯣꯡꯉꯥꯜꯂꯒ ꯊꯛꯄꯗꯣ ꯐꯠꯇꯦ ꯍꯥꯏꯕꯗꯤ ꯅꯠꯇꯦ ꯑꯗꯨꯁꯨ ꯍꯦꯟꯅ ꯀꯥꯟꯅꯕ ꯍꯥꯏꯕ ꯑꯃ ꯂꯩꯗꯅ ꯄꯣꯠꯇꯣ ꯑꯗꯨꯗꯨꯒꯤ ꯋꯥꯅꯤꯀꯣ ꯑꯗꯨꯅ ꯀꯩꯅꯣ ꯇꯧꯕꯅꯗꯤ ꯈ꯭ꯋꯥꯏ ꯐꯔꯦ ꯅꯨꯡꯗꯥꯡ ꯇꯤꯡꯉꯝꯃꯒ ꯅꯣꯡꯉꯥꯜꯂ ꯁꯣꯟꯕꯁꯤꯀꯣ ꯁꯤꯅꯗꯤ ꯈ꯭ꯋꯥꯏ ꯐꯔꯦ ꯉꯥꯛꯇꯪ ꯁꯨꯝ ꯂꯥꯏꯚ ꯇꯧꯔꯛꯄꯅꯤꯗ ꯑꯩꯅ ꯊꯥꯗꯕ ꯀꯨꯏꯔꯦ ꯅꯦꯠ ꯌꯥꯕꯁꯤꯗ ꯅꯨꯡꯉꯥꯏꯕꯣꯏ ꯀꯩꯕꯣꯏ ꯍꯦꯜꯂꯣ ꯐꯔꯛꯀꯤ ꯇꯥꯏꯃꯤꯡꯗꯅꯤꯅꯦ ꯑꯩꯅ ꯊꯥꯔꯤ ꯂꯥꯏꯚꯁꯦ
ꯁꯝꯅꯗꯕ ꯌꯥꯝ ꯉꯥꯡꯉꯦꯕ ꯆꯦ ꯐ꯭ꯂꯦꯛ ꯁꯤꯠꯁꯦ ꯆꯝꯄ꯭ꯔꯥ ꯍꯥꯞꯄꯒ ꯊꯛꯇꯣꯏꯔꯣ ꯍꯣꯏ ꯆꯝꯄ꯭ꯔꯥ ꯍꯥꯞꯄꯁꯨ ꯌꯥꯏ ꯍꯥꯞꯇ꯭ꯔꯁꯨ ꯌꯥꯏ ꯑꯗꯨꯝ ꯇꯤꯡꯉ ꯊꯛꯑꯁꯨ ꯌꯥꯔꯦ ꯆꯝꯄ꯭ꯔꯥꯗꯨꯅ ꯑꯗꯨꯝ ꯗꯤꯇꯣꯛꯁ ꯋꯥꯇꯔꯒꯤꯗ ꯊꯛꯑꯦ ꯑꯩꯗꯤꯀꯣ ꯑꯗꯨꯃꯥꯏꯅ ꯇꯧꯋꯦ ꯑꯗꯣ ꯅꯪꯅ ꯑꯗꯨꯝ ꯆꯝꯄ꯭ꯔꯥ ꯃꯍꯤ ꯈꯔ ꯁꯨꯝꯖꯜꯂ ꯊꯛꯑꯁꯨ ꯌꯥꯏꯌꯦ ꯆꯦ ꯑꯩ ꯋꯦꯠ 6 kg ꯇꯥꯔꯦ ꯍꯧꯖꯤꯛ ꯌꯥꯝ ꯍꯔꯥꯎꯋꯦ ꯌꯥꯝ ꯐꯖꯅ ꯇꯥꯔꯦ ꯃꯤ ꯋꯦꯠ ꯌꯥꯝ ꯇꯥꯟꯅꯔꯦ ꯑꯩꯗ ꯉꯥꯏꯔꯦ ꯇꯥꯗ꯭ꯔꯤꯁꯦ ꯃꯣꯏ ꯉꯁꯥꯏꯁꯨ ꯑꯃ ꯊꯥꯔꯛꯑꯦ ꯃꯦꯁꯦꯟꯖꯔꯗ ꯃꯃꯤꯡꯗꯣ ꯀꯥꯎꯈ꯭ꯔꯦ ꯋꯦꯠꯇꯣ 35 daysꯇ 8 kg ꯇꯥꯏ ꯍꯥꯏꯌꯦ ꯌꯥꯝ ꯅꯨꯡꯉꯥꯏꯕ ꯋꯥꯟꯗ ꯇꯥꯕꯗ ꯌꯥꯝ ꯐꯖꯅ ꯇꯥꯗ꯭ꯔꯣ ꯑꯩꯗꯤ 3 monthsꯇ 10 kg ꯈꯤꯇꯅꯦ ꯇꯥꯈ꯭ꯔꯤꯗꯣ ꯑꯗꯣ ꯃꯤꯁꯦ ꯋꯦꯠ ꯌꯥꯝ ꯊꯨꯅ ꯇꯥꯒꯟꯕꯁꯨ ꯂꯩ ꯑꯗꯒꯤ ꯌꯥꯝ ꯇꯞꯄꯁꯨ ꯂꯩꯀꯣ ꯑꯗꯣ ꯑꯩꯗꯤ ꯈꯔꯗꯤ ꯇꯞꯄꯦ ꯅꯣꯏꯗꯩ ꯉꯥꯏ ꯂꯩꯕ ꯃꯤꯗꯣ ꯑꯩ ꯑꯣꯏꯌꯦ ꯈꯤꯇꯪ ꯇꯧꯕꯗ ꯈꯤꯇꯪ ꯆꯥꯔꯁꯨ ꯑꯃ ꯅꯣꯏꯗꯩ ꯉꯥꯏ ꯂꯩꯕꯤꯗꯣ ꯕꯦꯔꯥꯅꯤ ꯑꯩ ꯑꯗꯨꯃꯥꯏꯅ ꯌꯥꯝ ꯇꯧꯋꯦ ꯃꯤꯁꯦ ꯂꯩ ꯍꯥꯏꯕ ꯁꯠ ꯂꯥꯎꯅ ꯍꯟꯊꯕ ꯅꯣꯏꯒꯟꯕꯁꯨ ꯍꯦꯜꯂꯣ ꯑꯣꯡꯅꯝ ꯗꯥꯏꯃꯟ ꯍꯥꯏ ꯆꯦ ꯃꯥꯏꯗꯣ ꯄꯤꯝꯄꯜꯁ ꯑꯩ ꯃꯥꯏꯁꯦ ꯐꯔꯛꯏꯅꯤ ꯑꯩꯅꯒ ꯇꯧꯔꯝꯕ ꯄꯤꯝꯄꯜꯁꯦ ꯑꯩꯒꯤ ꯍꯥꯟꯅꯒꯤ ꯕ꯭ꯂꯣꯛꯇ ꯌꯦꯡꯉꯣ ꯁꯤꯁꯦ ꯀꯩꯅꯣ ꯉꯥꯛꯇꯅꯤ ꯑꯦꯛꯅꯤ ꯃꯥꯔꯛꯁ ꯉꯥꯛꯇꯅꯤ ꯑꯁ ꯈꯨꯆꯥꯎ ꯑꯃꯅꯦꯍꯦ ꯑꯆꯧ ꯑꯆꯧꯕ ꯇꯧꯔꯝꯃꯤꯅꯦ ꯍꯧꯖꯤꯛꯇꯤ ꯐꯔꯕꯅꯦ ꯑꯩ ꯃꯥꯏ ꯆꯥꯛ ꯁꯥꯔꯨꯔꯕꯅꯦ ꯑꯩ ꯄꯪꯆꯥ ꯆꯥꯁꯤꯟꯕ ꯌꯥꯗꯦꯕ ꯑꯗꯨꯝ ꯀꯩꯅꯣ ꯂꯥꯛꯑꯦꯕ ꯄꯨꯖꯥ ꯇꯧꯗ꯭ꯔꯕꯣ ꯇꯧꯗꯦ ꯄꯨꯖꯥꯒꯨꯝꯕꯗꯤ ꯑꯩꯈꯣꯏ ꯍꯥꯟꯅꯗꯩ ꯇꯧꯗꯦꯗ ꯑꯩꯈꯣꯏꯒꯤ ꯑꯣꯏꯅꯗꯤ ꯂꯤꯟꯊꯣꯏ ꯅꯣꯏ ꯁꯥꯂꯣꯟꯒꯤ ꯇꯧꯗ꯭ꯔꯣ ꯉꯁꯤ ꯄꯨꯖꯥ ꯇꯧꯗ꯭ꯔꯣ ꯑꯣ ꯀꯩꯅꯣ ꯑꯝꯇ ꯌꯥꯗꯦꯗꯤ ꯑꯣ ꯑꯗꯨꯏ ꯑꯝꯇ ꯆꯠꯇ꯭ꯔꯦ ꯅꯕꯥꯅꯤꯃꯛ ꯐꯔꯦ ꯃꯌꯥꯝ ꯄꯨꯡꯁꯦ ꯑꯩ ꯉꯥꯛꯇꯪ ꯊꯥꯔꯛꯄꯅꯦ ꯑꯩ ꯍꯣꯔꯦꯟ ꯑꯣꯏꯅ ꯊꯥꯔꯛꯑꯒꯦꯕꯀꯣ ꯇꯥꯏꯃꯤꯡꯁꯤꯁꯨ ꯆꯥꯗ꯭ꯔꯦ ꯑꯩꯅ ꯕ꯭ꯂꯣꯛ ꯊꯥꯒꯠꯂꯤꯁꯦꯀꯣ ꯑꯗꯣ ꯍꯧꯖꯤꯛ 6:30 ꯇꯥꯗꯣꯔꯦ ꯍꯣꯔꯦꯟ ꯑꯩꯁꯦ 6:15 ꯇꯥꯔꯦ 7ꯗ ꯑꯩ ꯗꯤꯅꯔ ꯂꯣꯏꯁꯟꯒꯦꯅ ꯈꯜꯂꯤꯅꯦ 20 hours ꯐꯥꯁꯇꯤꯡ ꯃꯈꯥ ꯇꯥꯅ ꯇꯧꯕꯒꯤ ꯑꯗꯨꯒꯤ ꯁꯨꯝ ꯉꯥꯏꯍꯥꯛ ꯀꯩꯅꯣ ꯇꯧꯔꯝꯕꯅꯦ ꯄꯨꯡ ꯇꯥꯕ ꯉꯥꯏꯔꯝꯕꯅꯦ ꯂꯥꯏꯚ ꯇꯣꯏꯅ ꯇꯧꯔꯣ ꯆꯦꯁꯦ ꯌꯥꯝ ꯅꯨꯡꯁꯤꯌꯦ ꯍꯣꯏ ꯇꯧꯔꯛꯀꯦ ꯑꯗꯣ ꯑꯩ ꯂꯣꯏꯁꯜꯂꯒꯦ ꯑꯩ ꯍꯣꯔꯦꯟ ꯀꯩꯅꯣ ꯇꯧꯔꯛꯀꯦ ꯕ꯭ꯂꯣꯛꯀꯤ ꯊꯥꯒꯠꯄꯩ ꯆꯥꯕ ꯊꯛꯄ ꯀꯩꯀꯥ ꯂꯣꯏ ꯂꯣꯏꯁꯜꯂꯨꯈꯤꯒꯦ ꯑꯗꯨꯅ ꯐꯗꯧ ꯃꯥꯜꯂꯦ ꯑꯩ ꯈꯔ ꯉꯟꯅ ꯆꯥꯊꯣꯛ ꯇꯥꯔꯗꯤ ꯍꯌꯦꯡꯗꯣ ꯑꯃꯨꯛ ꯈꯔ ꯉꯟꯅꯕ ꯑꯩ ꯄꯨꯡ 8 ꯃꯃꯥꯡꯗ ꯑꯩ ꯗꯤꯅꯔ ꯂꯣꯏꯁꯟꯒꯦ ꯇꯧꯕꯅꯦꯕ ꯉꯁꯤꯗꯤ ꯑꯗꯨꯅꯅꯤ ꯑꯗꯨꯗꯤ ꯃꯌꯥꯝ ꯍꯣꯔꯦꯟ ꯊꯥꯔꯛꯑꯒꯦꯀꯣ ꯕꯥꯏ